ꯊꯃꯣꯏ ꯁꯦꯡꯅ ꯅꯨꯡꯁꯤꯔꯨꯕꯒꯤꯔꯣ ꯅꯪꯅ ꯑꯩꯉꯣꯟꯗ ꯏꯀꯥꯏꯕ ꯑꯁꯨꯛ ꯌꯥꯝꯅ ꯄꯤꯔꯤꯁꯦ? ꯊꯃꯣꯏ ꯁꯦꯡꯅ ꯄꯥꯝꯖꯔꯨꯕꯒꯤꯔꯣ ꯉꯁꯤ ꯅꯪꯅ ꯑꯩꯕꯨ ꯃꯤꯌꯥꯝ ꯃꯥꯡꯗ ꯌꯣꯜꯂꯤꯁꯦ? ꯊꯃꯣꯏ ꯁꯦꯡꯅ ꯅꯨꯡꯁꯤꯔꯨꯕꯅꯤꯅ ꯅꯉꯣꯟꯗ ꯋꯥꯔꯧꯒꯦ ꯍꯥꯏꯕꯁꯨ ꯉꯝꯗꯦ, ꯊꯤꯅ ꯉꯥꯡꯕꯁꯨ ꯉꯝꯗꯦ. ꯑꯗꯣ ꯅꯪꯒꯤ ꯊꯃꯣꯏꯗꯣ ꯉꯛꯇꯤ ꯌꯥꯝꯅ ꯉꯛꯏ. ꯑꯩꯅ ꯑꯁꯨꯛ ꯂꯨꯅ ꯇꯧꯔꯤꯕ ꯅꯪꯕꯨ ꯑꯇꯣꯞꯄ ꯑꯃꯒ ꯀꯩꯁꯨ ꯀꯥꯏꯗꯦꯗ, ꯇꯥꯏꯕꯪꯒꯤ ꯆꯠꯅꯕꯤꯅꯤ. ꯅꯪꯅ ꯇꯥꯏꯕꯪꯒꯤ ꯆꯠꯅꯕꯤ ꯌꯥꯎꯈꯤꯕꯗ ꯑꯩ ꯅꯉꯣꯟꯗ ꯋꯥꯔꯧꯕ ꯀꯩꯁꯨ ꯊꯝꯃꯣꯏ. ꯅꯪꯅ ꯅꯨꯡꯉꯥꯏꯒꯅꯤ ꯈꯜꯂꯒꯗꯤ ꯅꯪꯒꯤ ꯌꯥꯏꯐꯒꯗꯕ ꯂꯝꯕꯤꯗꯣ ꯑꯗꯨꯗ ꯑꯗꯨꯝ ꯆꯠꯆꯈꯣ. ꯑꯩ ꯀꯩꯝꯇ ꯍꯥꯏꯔꯣꯏ, ꯅꯉꯣꯟꯗ ꯋꯥꯔꯧꯕꯁꯨ ꯊꯝꯃꯣꯏ.